ꯍꯦꯜꯂꯣ ꯐ꯭ꯔꯦꯟꯁ, ꯃꯌꯥꯝꯒꯤꯗꯃꯛꯇ ꯍꯜꯂꯒ ꯑꯅꯧꯕ ꯚꯤꯗꯤꯑꯣ ꯑꯃ ꯄꯨꯔꯛ ꯂꯥꯛꯆꯔꯤ꯫ ꯉꯁꯤꯒꯤ ꯚꯤꯗꯤꯑꯣꯁꯤꯗ ꯑꯩꯈꯣꯏꯒꯤ ꯐꯣꯟꯒꯤ ꯍꯣꯝ ꯁ꯭ꯀ꯭ꯔꯤꯟꯁꯤ ꯃꯌꯥꯝ, ꯁꯤꯒꯤ ꯌꯥꯝꯅ ꯀꯥꯟꯅꯒꯗꯕ ꯇ꯭ꯔꯤꯛ ꯑꯦꯟ ꯇꯤꯞ ꯈꯔ ꯃꯌꯥꯝꯗ ꯁꯤꯌꯔ ꯇꯧꯖꯒꯦ꯫ ꯁꯤ ꯗꯦꯂꯤ ꯌꯨꯁꯀꯤꯗꯃꯛꯇ ꯌꯥꯝꯅ ꯀꯥꯟꯅꯒꯅꯤ, ꯑꯌꯥꯝꯕꯅ ꯀꯅꯥꯁꯨ ꯈꯪꯂꯝꯈꯤꯔꯣꯏ꯫ ꯑꯗꯨꯒꯤꯗꯃꯛꯇ ꯀꯩꯒꯨꯝꯕ ꯈꯔ ꯌꯦꯡꯍꯟꯖꯒꯦꯕ ꯃꯌꯥꯝꯗ꯫ ꯁꯤꯗ ꯑꯩꯒꯤ ꯁ꯭ꯀ꯭ꯔꯤꯟꯁꯤꯗ ꯐꯣꯇꯣ ꯈꯔ ꯎꯔꯤꯁꯤ ꯃꯌꯥꯝ, ꯁꯦ ꯀ꯭ꯂꯤꯛ ꯇꯧꯕ ꯃꯇꯝꯗ ꯀꯔꯤ ꯊꯣꯛꯀꯦꯗꯣ ꯌꯦꯡꯉꯨ ꯃꯌꯥꯝꯅ꯫ ꯁꯤꯗ ꯌꯨꯇꯨꯕ ꯑꯣꯄꯟ ꯇꯧꯔꯦꯀꯣ ꯃꯌꯥꯝ꯫ ꯑꯗꯨꯒ ꯁꯤꯒꯤ ꯑꯅꯤꯁꯨꯕꯁꯤꯗ ꯅꯨꯄꯤꯒꯤ ꯏꯃꯦꯖ ꯑꯃ ꯊꯣꯛꯏꯁꯤꯗ ꯑꯩꯅ ꯀ꯭ꯂꯤꯛ ꯇꯧꯕ ꯃꯇꯝꯗꯅꯕꯨ ꯑꯩꯒꯤ ꯐꯦꯁꯕꯨꯛꯁꯨ ꯑꯣꯄꯟ ꯇꯧꯔꯛꯑꯅꯦꯕ꯫ ꯑꯣꯄꯟ ꯇꯧꯔꯛꯑꯦꯀꯣ ꯃꯌꯥꯝ, ꯐꯦꯁꯕꯨꯛꯁꯦ ꯍꯜꯂꯒꯁꯨ ꯎꯍꯟꯒꯦ꯫ ꯁꯦ ꯀ꯭ꯂꯤꯛ ꯇꯧꯕ ꯃꯇꯝꯗ ꯐꯦꯁꯕꯨꯛ ꯑꯣꯄꯟ ꯇꯧꯔꯛꯑꯅꯤ꯫ ꯑꯗꯨ ꯁꯤꯒꯤ ꯑꯍꯥꯡꯕ, ꯁꯤꯒꯤ ꯀ꯭ꯔꯣꯝ ꯂꯩꯔꯦ, ꯏꯟꯁꯇꯥ ꯂꯩꯔꯦꯀꯣ꯫ ꯑꯗꯨ ꯁꯤꯒꯤꯗ ꯑꯍꯥꯡꯕ ꯃꯐꯝꯁꯦ, ꯁꯤꯒꯤꯁꯦ ꯑꯩꯅ ꯑꯦꯔꯣ ꯇꯧꯁꯤ ꯃꯌꯥꯝ꯫ ꯁꯦ ꯀ꯭ꯂꯤꯛ ꯇꯧꯕ ꯃꯇꯝꯗ ꯀꯔꯤ ꯑꯣꯄꯟ ꯇꯧꯔꯛꯀꯦ ꯑꯗꯨ ꯃꯌꯥꯝ ꯌꯦꯡꯉꯨ꯫ ꯋꯥꯠꯁꯑꯞ ꯑꯣꯄꯟ ꯇꯧꯔꯛꯀꯅꯦꯕ꯫ ꯑꯣꯄꯟ ꯇꯧꯔꯛꯑꯦꯀꯣ ꯃꯌꯥꯝ꯫ ꯍꯜꯂꯒꯁꯨ ꯌꯦꯡꯍꯟꯖꯒꯦ꯫ ꯁꯦ ꯀ꯭ꯂꯤꯛ ꯇꯧꯕꯗ ꯋꯥꯠꯁꯑꯞ ꯑꯣꯄꯟ ꯇꯧꯔꯦ꯫ ꯁꯤ ꯀꯩꯒꯨꯝꯕ ꯅꯣꯏꯁꯨ ꯌꯨꯁ ꯇꯧꯅꯤꯡꯕ ꯇꯥꯔꯒꯗꯤ ꯀꯃꯥꯏꯅ ꯇꯧꯒꯅꯤ ꯍꯥꯏꯕꯗꯨ ꯄꯨꯝꯅꯃꯛꯇꯨ ꯈꯪꯃꯤꯟꯅꯁꯤ꯫ ꯁ꯭ꯀꯤꯞ ꯇꯧꯗꯕꯤꯗ ꯚꯤꯗꯤꯑꯣꯁꯤ ꯂꯣꯏꯐꯥꯎꯇ ꯌꯦꯡꯕꯤꯌꯨ꯫ ꯇꯦꯟꯇꯛꯅ ꯃꯌꯥꯝꯗ ꯁꯤꯌꯔ ꯇꯧꯖꯒꯦꯕ, ꯁ꯭ꯀꯤꯞ ꯇꯧꯔꯒꯗꯤ ꯃꯌꯥꯝ ꯒ꯭ꯌꯥꯟ ꯇꯥꯍꯧꯔꯣꯏ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯚꯤꯗꯤꯑꯣ ꯍꯧꯗ꯭ꯔꯤꯉꯩꯗ ꯂꯥꯏꯛ ꯑꯃꯃꯝꯇꯪ ꯇꯧꯕꯤꯔꯣ, ꯑꯗꯨꯒ ꯀꯃꯦꯟꯠꯁꯨ ꯑꯃꯃꯝꯇꯪ ꯇꯧꯕꯤꯔꯣ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯄ꯭ꯂꯦ ꯁ꯭ꯇꯣꯔꯗꯒꯤ ꯑꯦꯄ꯭ꯂꯤꯀꯦꯁꯟ ꯃꯆꯥ ꯑꯃꯇꯪ ꯗꯥꯎꯟꯂꯣꯗ ꯇꯧꯕ ꯃꯊꯧ ꯇꯥꯒꯅꯤ꯫ ꯑꯩ ꯁꯤꯗ ꯎꯍꯟꯖꯔꯝꯒꯦ ꯍꯥꯏꯐꯦꯠꯇꯪ ꯀꯔꯝꯕ ꯑꯦꯄ꯭ꯂꯤꯀꯦꯁꯟꯅꯣ ꯍꯥꯏꯕꯗꯣ꯫ ꯁꯤꯒꯤ ꯑꯦꯄ꯭ꯂꯤꯀꯦꯁꯟꯁꯤ ꯃꯌꯥꯝꯅ ꯗꯥꯎꯟꯂꯣꯗ ꯇꯧꯕꯤꯌꯣꯕ꯫ ꯁꯤꯒꯤ ꯗꯥꯏꯔꯦꯛ ꯂꯤꯡꯛ ꯄꯥꯝꯃꯒ ꯑꯗꯨꯝ ꯋꯥꯠꯁꯑꯞ ꯒ꯭ꯔꯨꯞ ꯑꯃꯁꯨꯡ ꯆꯦꯅꯦꯜꯗ ꯂꯥꯛꯄꯤꯌꯣ, ꯑꯩ ꯃꯌꯥꯝꯗ ꯑꯗꯨꯝ ꯗꯥꯏꯔꯦꯛ ꯁꯤꯌꯔ ꯇꯧꯖꯒꯦ꯫ ꯑꯗꯨ ꯁꯤ ꯑꯩ ꯗꯥꯎꯟꯂꯣꯗ ꯇꯧꯔ ꯂꯩꯔꯒꯦ, ꯗꯥꯎꯟꯂꯣꯗ ꯇꯧꯔꯒ ꯂꯩꯖꯔꯦ꯫ ꯑꯗꯨ ꯑꯩ ꯁꯤ ꯑꯣꯄꯟ ꯇꯧꯔꯒꯦꯕ ꯃꯌꯥꯝ꯫ ꯇꯦꯟꯇꯛꯅ ꯑꯩ ꯃꯌꯥꯝꯗ ꯁꯤꯌꯔ ꯇꯧꯖꯒꯦ, ꯚꯤꯗꯤꯑꯣꯁꯤ ꯌꯥꯝ ꯁꯥꯡꯂꯣꯏ꯫ ꯑꯗꯨ ꯁꯤ ꯑꯩ ꯌꯨꯁ ꯇꯧꯕꯒꯤꯅꯤ ꯁꯤꯗ ꯏꯗꯤꯠ ꯋꯦꯁ ꯁꯨꯃꯥꯏꯅ ꯊꯣꯛꯏꯁꯤ, ꯏꯗꯤꯠ ꯊꯣꯛꯏꯁꯦ꯫ ꯑꯗꯨ ꯀꯩꯒꯨꯝꯕ ꯌꯨꯁ ꯇꯧꯗꯕ ꯇꯥꯔꯒꯗꯤ ꯑꯍꯥꯟꯕ ꯐꯥꯔꯁ ꯇꯥꯏꯝ ꯆꯪꯕ ꯃꯇꯝꯗ ꯁꯤꯒꯤ ꯑꯦꯗꯁꯤ ꯑꯍꯥꯟꯕꯒꯤꯁꯦ ꯀ꯭ꯂꯤꯛ ꯇꯧꯕꯤꯌꯣꯕ꯫ ꯁꯤꯗ ꯑꯦꯄ꯭ꯂꯤꯀꯦꯁꯟ ꯃꯉꯥꯗꯒꯤ ꯍꯦꯟꯅ ꯐ꯭ꯔꯤꯗ ꯌꯨꯁ ꯇꯧꯕ ꯌꯥꯗꯦ ꯃꯌꯥꯝ, ꯁꯤ ꯑꯃꯁꯨ ꯈꯪꯖꯤꯟꯕꯤꯍꯧ꯫ ꯑꯗꯨ ꯁꯤ ꯑꯍꯥꯟꯕꯒꯤ ꯑꯦꯗꯁꯤꯗ ꯀ꯭ꯂꯤꯛ ꯇꯧꯕꯤꯌꯣꯕ꯫ ꯑꯩ ꯃꯔꯤꯗꯤ ꯌꯨꯁ ꯇꯧꯔꯦ꯫ ꯑꯗꯨ ꯁꯤ ꯑꯦꯗꯁꯦ ꯀ꯭ꯂꯤꯛ ꯇꯧꯔꯣ꯫ ꯑꯗꯣ ꯍꯥꯏꯐꯦꯠꯇꯪ ꯌꯦꯡꯍꯟꯖꯔꯝꯒꯦꯁꯦ꯫ ꯏꯗꯤꯠ ꯇꯧꯔ ꯃꯇꯨꯡꯗ ꯃꯌꯥꯝꯅ ꯁꯤꯗꯒꯤ ꯑꯄꯥꯝꯕ ꯀꯩꯒꯨꯝꯕ ꯑꯃ ꯑꯩ ꯑꯦꯗ ꯇꯧꯔꯒꯦꯕꯀꯣ꯫ ꯁꯤꯗꯒꯤ ꯀꯩ ꯇꯧꯒꯅꯤ ꯍꯥꯏꯕ ꯃꯇꯝꯗ, ꯐꯣꯇꯣꯒꯤꯁꯨ ꯑꯣꯏꯅ ꯁꯦꯂꯦꯛ ꯇꯧꯔꯒꯦꯕ꯫ ꯁꯤ ꯐꯣꯇꯣꯁꯦ ꯀ꯭ꯂꯤꯛ ꯇꯧꯕꯤꯔꯣ꯫ ꯑꯗꯨ ꯁꯤꯗ ꯗꯤꯐꯣꯜꯠꯁꯦ ꯂꯩꯕ ꯇꯥꯔꯒꯗꯤ ꯁꯦꯝ ꯁꯨꯃꯥꯏꯅ ꯎꯒꯅꯦꯕ꯫ ꯑꯗꯨ ꯁꯤ ꯀꯁꯇꯝꯁꯦ ꯆꯪꯕꯤꯌꯣꯕ꯫ ꯀꯁꯇꯝꯁꯦ ꯆꯪꯉ ꯃꯇꯨꯡꯗ ꯏꯆꯤꯟ ꯏꯅꯥꯎ ꯃꯌꯥꯝꯅ ꯁꯤꯗꯒꯤ ꯑꯄꯥꯝꯕ ꯅꯣꯏ ꯐꯣꯇꯣ ꯑꯃ ꯁꯦꯂꯦꯛ ꯇꯧꯕꯤꯔꯣꯕ꯫ ꯅꯣꯏꯅ ꯑꯄꯥꯝꯕ ꯐꯣꯇꯣ, ꯅꯣꯏꯒꯤ ꯒꯔꯜꯐ꯭ꯔꯦꯟ ꯑꯃꯁꯨꯡ ꯕꯣꯏꯐ꯭ꯔꯦꯟꯒꯤ ꯑꯣꯏꯒꯦꯔꯥ, ꯅꯣꯏꯅ ꯊꯝꯅꯤꯡꯕ ꯐꯣꯇꯣ ꯑꯃ ꯑꯗꯨꯝ ꯁꯦꯂꯦꯛ ꯇꯧꯕꯤꯔꯣ꯫ ꯑꯩ ꯁꯤꯗꯒꯤ ꯐꯣꯇꯣ ꯑꯃ ꯈꯟꯈꯤꯒꯦ, ꯍꯥꯏꯐꯦꯠꯇꯪ ꯉꯥꯏꯕꯤꯌꯨ꯫ ꯉꯥꯏꯕ ꯑꯣꯏꯅ ꯂꯥꯏꯛ ꯇꯧꯕꯤꯗ꯭ꯔꯤꯕ ꯑꯣꯏꯔꯒꯗꯤ ꯄ꯭ꯂꯤꯖ ꯂꯥꯏꯛ ꯇꯧꯕꯤꯌꯨ, ꯀꯃꯦꯟꯁꯨ ꯑꯃꯇꯪ ꯇꯧꯕꯤꯔꯛꯑꯣ ꯃꯌꯥꯝ, ꯌꯥꯝ ꯅꯨꯡꯉꯥꯏꯖꯒꯅꯤ꯫ ꯑꯗꯨ ꯐ꯭ꯔꯦꯟꯁ ꯃꯌꯥꯝ, ꯑꯩ ꯁꯤꯗꯒꯤ ꯐꯣꯇꯣ ꯑꯃ ꯈꯜꯂꯒꯦꯕꯀꯣ꯫ ꯁꯤꯒꯤ ꯐꯣꯇꯣꯁꯦ ꯑꯣꯏꯅ ꯑꯩ ꯁꯦꯂꯦꯛ ꯇꯧꯔꯒꯦ꯫ ꯑꯗꯨ ꯁꯤ ꯗꯟ ꯇꯧꯔꯒꯦꯕ꯫ ꯀꯩꯒꯨꯝꯕ ꯈꯔ ꯎꯍꯟꯖꯒꯦ꯫ ꯁꯤ ꯗꯟ ꯇꯧꯔ ꯃꯇꯨꯡꯗ ꯀꯩꯒꯨꯝꯕ ꯁꯤꯒꯤ ꯀꯁꯇꯝꯁꯦ ꯂꯩꯔꯦꯀꯣ, ꯑꯗꯨ ꯗꯟ ꯇꯧꯔꯦ, ꯑꯩꯈꯣꯏ ꯐꯣꯇꯣꯗꯤ ꯍꯥꯞꯈ꯭ꯔꯦ꯫ ꯑꯗꯨ ꯁꯤ ꯀꯩꯒꯨꯝꯕ ꯀ꯭ꯔꯦꯛꯁꯦ ꯅꯝꯕ ꯇꯥꯔꯒꯗꯤ ꯁꯤꯗ ꯑꯍꯥꯟꯕ ꯎꯈꯤꯕꯗꯣ ꯃꯌꯥꯝ, ꯁꯤꯗ ꯁ꯭ꯀ꯭ꯔꯤꯟꯗ ꯎꯔꯤꯁꯤ ꯁꯨꯃꯥꯏꯅ ꯎꯒꯅꯦꯕ ꯃꯌꯥꯝ꯫ ꯑꯗꯨ ꯀꯩꯒꯨꯝꯕ ꯑꯁꯤꯁꯨ ꯎꯍꯟꯅꯤꯡꯗꯕꯁꯤꯗ ꯑꯩꯒꯤꯁꯤ ꯑꯍꯥꯡꯕ ꯂꯩꯁꯤ, ꯁꯤ ꯅꯝꯕꯗ ꯋꯥꯠꯁꯑꯞ ꯊꯣꯛꯄꯁꯤ ꯁꯨꯃꯥꯏꯅ ꯎꯍꯟꯅꯤꯡꯗꯕ ꯇꯥꯔꯗꯤ ꯀꯃꯥꯏꯅ ꯇꯧꯒꯅꯤ ꯍꯥꯏꯕꯗꯨ ꯃꯌꯥꯝꯗ ꯈꯪꯍꯟꯖꯔꯝꯒꯦ꯫ ꯁꯤꯒꯤ ꯇ꯭ꯔꯥꯟꯁꯄꯦꯔꯦꯟꯁꯤ ꯍꯥꯏꯁꯤ ꯃꯌꯥꯝ, ꯁꯤꯒꯤꯁꯤ ꯁꯨꯃꯥꯏꯅ ꯍꯥꯏꯗ ꯇꯧꯔꯤ ꯃꯈꯣꯏ ꯁꯤꯗ ꯎꯔꯣꯏꯕ꯫ ꯁꯤꯗ ꯑꯩꯒꯤ ꯋꯥꯠꯁꯑꯞꯁꯤ ꯎꯗꯕꯒꯨꯝꯀꯣ, ꯁꯤꯗ ꯑꯣꯄꯟ ꯇꯧꯕꯗ ꯋꯥꯠꯁꯑꯞ ꯊꯣꯛꯏꯗꯅ ꯁꯨꯃꯥꯏꯅ ꯊꯣꯛꯀꯅꯦꯕ꯫ ꯀꯩꯒꯨꯝꯕ ꯅꯈꯣꯏꯅ ꯁꯤꯒꯤ ꯇ꯭ꯔꯥꯟꯁꯄꯦꯔꯦꯟꯁꯤꯁꯤ ꯐꯨꯜꯗ ꯊꯝꯕ ꯇꯥꯔꯒꯗꯤ 100ꯇ꯫ ꯑꯗꯨ ꯁꯨꯃꯥꯏꯅ ꯂꯩꯊꯔꯤ ꯃꯈꯣꯏ ꯁꯤꯗ ꯐꯣꯇꯣꯗꯣ ꯎꯒꯅꯤ꯫ ꯁꯨꯃꯥꯏꯅ ꯐꯣꯇꯣ ꯎꯍꯟꯅꯤꯡꯕ ꯇꯥꯔꯒꯅ ꯁꯨꯃꯥꯏꯅ ꯇꯧꯔꯣ, ꯎꯍꯟꯅꯤꯡꯗꯕ ꯇꯥꯔꯒꯅ ꯁꯨꯝꯅꯇꯪꯒꯤ ꯁꯨꯃꯥꯏꯅ ꯇꯧꯕꯤꯔꯣꯕ꯫ ꯑꯗꯨꯒ ꯀ꯭ꯔꯤꯌꯦꯠ ꯇꯧꯕꯤꯔꯣ꯫ ꯑꯗꯨ ꯑꯩ ꯐꯣꯇꯣꯁꯤ ꯎꯍꯜꯂꯒꯦ, ꯑꯗꯨ ꯁꯤ ꯀ꯭ꯔꯤꯌꯦꯠ ꯇꯧꯔꯒꯦꯕ꯫ ꯑꯗꯨ ꯁꯤ ꯑꯦꯗ ꯇꯧꯔꯒꯦ꯫ ꯁꯤ ꯂꯣꯏꯔꯦ꯫ ꯁꯨꯃꯥꯏꯅ ꯁꯤꯗ ꯎ ꯐꯪꯒꯅꯤ꯫ ꯁꯤꯗ ꯂꯣꯏꯅ ꯎꯔꯦꯀꯣ ꯃꯌꯥꯝ꯫ ꯁꯤꯗ ꯅꯝꯕ ꯃꯇꯝꯗꯅ ꯍꯧꯖꯤꯛ ꯑꯩꯈꯣꯏꯒꯤ ꯒꯦꯂꯔꯤ ꯊꯣꯛꯂꯛꯑꯅꯤ꯫ ꯑꯗꯨꯒ ꯁꯤꯗ ꯅꯝꯕ ꯃꯇꯝꯗꯅ ꯑꯩꯈꯣꯏꯒꯤ ꯌꯨꯇꯨꯕ ꯑꯣꯄꯟ ꯇꯧꯔꯛꯑꯅꯤ꯫ ꯑꯗꯨꯒ ꯁꯤꯗꯅꯕꯨ ꯐꯦꯁꯕꯨꯛ ꯑꯣꯄꯟ ꯇꯧꯔꯛꯑꯅꯦꯕꯀꯣ ꯃꯌꯥꯝ꯫ ꯑꯗꯨ ꯁꯤꯗ ꯅꯝꯕ ꯃꯇꯝꯗ ꯁꯤꯒꯤ ꯑꯍꯥꯡꯕꯁꯤꯗ ꯑꯩꯈꯣꯏ ꯋꯥꯠꯁꯑꯞꯁꯨ ꯑꯣꯄꯟ ꯇꯧꯔꯛꯑꯅꯤ꯫ ꯁꯤ ꯀꯩꯒꯨꯝꯕ ꯅꯣꯏꯁꯤ ꯌꯨꯁ ꯇꯧꯅꯤꯡꯕ ꯇꯥꯔꯒꯗꯤ ꯍꯧꯖꯤꯛꯀꯤ ꯃꯑꯣꯡꯗꯨꯗ ꯌꯨꯁ ꯇꯧꯕꯤꯌꯣꯕ꯫ ꯑꯗꯨ ꯀꯩꯒꯨꯝꯕ ꯅꯣꯏ ꯏꯗꯤꯠ ꯇꯧꯅꯤꯡꯕ ꯇꯥꯔꯒꯗꯤ ꯁꯤ ꯑꯗꯨꯝ ꯁ꯭ꯀ꯭ꯔꯤꯟꯁꯦ ꯅꯝꯃꯒ ꯏꯗꯤꯠ ꯇꯧꯕꯁꯨ ꯌꯥꯕꯅꯤ꯫ ꯃꯌꯥꯝꯅ ꯑꯗꯨꯝ ꯌꯦꯡꯕꯤꯌꯣ꯫ ꯍꯥꯏꯗꯤ ꯃꯥꯒꯤ ꯁꯥꯏꯖꯁꯤ ꯄꯤꯛꯍꯟꯅꯤꯡꯕ ꯆꯥꯎꯍꯟꯅꯤꯡꯕ ꯑꯗꯨꯝ ꯁꯤꯗ ꯌꯥꯕꯅꯦꯕ ꯃꯌꯥꯝꯅ꯫ ꯑꯗꯨ ꯃꯌꯥꯝꯅ ꯇ꯭ꯔꯥꯏ ꯇꯧꯕꯤꯌꯣꯕ꯫ ꯁꯤꯅꯤ ꯃꯌꯥꯝ ꯉꯁꯤꯒꯤ ꯚꯤꯗꯤꯑꯣꯁꯦ ꯑꯩꯅ ꯈꯪꯍꯟꯖꯅꯤꯡꯕ ꯈꯔꯁꯤ ꯃꯌꯥꯝꯒꯤꯗꯃꯛꯇ ꯈꯔ ꯇ ꯑꯣꯏꯁꯨ ꯀꯥꯟꯅꯒꯗ꯭ꯔꯥ ꯈꯜꯂꯤ꯫ ꯃꯌꯥꯝꯅ ꯇ꯭ꯔꯥꯏ ꯇꯧꯕꯤꯌꯨ, ꯌꯨꯁ ꯇꯧꯕꯤꯌꯨ꯫ ꯑꯗꯨꯗꯤ ꯃꯌꯥꯝ ꯉꯁꯤꯒꯤ ꯚꯤꯗꯤꯑꯣꯁꯤ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.